ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯅꯦꯔꯦꯇꯔ ꯏꯁꯥꯃꯛꯅ ꯇꯔꯥꯝꯅ ꯑꯣꯛꯆꯔꯤ꯫ ꯉꯁꯤꯁꯨ ꯑꯃꯨꯛ ꯆꯦꯅꯦꯜ ꯑꯁꯤꯅ ꯃꯌꯥꯝꯒꯤ ꯄꯨꯛꯅꯤꯡꯕꯨ ꯑꯃꯨꯛꯀ ꯍꯦꯟꯅ ꯄꯦꯟꯍꯟꯖꯅꯕꯒꯤꯗꯃꯛ ꯑꯅꯧꯕ ꯇꯥꯡꯀꯛ ꯅꯥꯏꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯈꯨꯠ ꯊꯥꯕꯤꯔꯛꯄꯤ ꯑꯣꯂꯤꯕꯤꯌꯥ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯉꯥꯛꯄꯤꯅꯕ ꯅꯤꯡꯁꯤꯡꯖꯔꯤ꯫ ꯗ ꯂꯚ ꯀꯔꯁ ꯍꯥꯏꯔꯤꯕ ꯑꯅꯧꯕ ꯋꯥꯔꯤꯁꯤꯒꯤ ꯃꯍꯥꯎ ꯑꯃꯨꯛ ꯂꯧꯃꯤꯟꯅꯔꯁꯤ꯫ ꯂꯩꯖꯔꯤ ꯑꯍꯥꯟꯕ ꯁꯔꯨꯛ꯫ ꯅꯪ ꯑꯩꯕꯨ ꯅꯨꯡꯁꯤꯕ ꯁꯨꯛꯉꯝ ꯉꯝꯂꯔꯣꯏꯗ꯭ꯔꯥ? ꯅꯪꯒꯤ ꯊꯃꯣꯏꯗꯨꯗ ꯑꯩꯒꯤ ꯃꯐꯝ ꯑꯃ ꯄꯤꯕ ꯉꯝꯂꯔꯣꯏꯗ꯭ꯔꯥ? ꯅꯨꯃꯤꯠꯅ ꯆꯤꯡꯌꯥ ꯇꯝꯅ ꯍꯥꯏꯊꯈ꯭ꯔꯕ ꯃꯇꯝ, ꯑꯉꯟꯕ ꯃꯁꯛ ꯃꯥꯡꯗ꯭ꯔꯤꯉꯩ ꯅꯨꯃꯤꯠ ꯇꯥꯔꯝꯗꯥꯏꯒꯤ ꯃꯇꯝꯗꯨꯗ, ꯅꯨꯄꯥ ꯑꯗꯨꯅ ꯄꯥꯛꯂꯕ ꯏꯄꯥꯛꯇꯨꯒꯤ ꯇꯣꯔꯕꯥꯟꯗ ꯂꯦꯞꯇꯨꯅ ꯃꯅꯤꯡꯗ ꯑꯣꯟꯗꯨꯅ ꯂꯦꯞꯂꯤꯕꯤ ꯅꯨꯄꯤꯗꯨꯗ ꯂꯥꯡꯇꯛꯅꯅ ꯍꯪꯂꯛꯄ ꯋꯥꯍꯪꯅꯤ꯫ ꯆꯤꯡꯌꯥꯔꯣꯝꯗꯒꯤ ꯑꯏꯪꯕ ꯅꯨꯡꯁꯤꯠꯅ ꯂꯤꯔꯤ ꯂꯤꯔꯤ ꯁꯤꯠꯄꯗ ꯏꯄꯥꯛꯇꯨꯃꯁꯨ ꯇꯅꯤꯛ ꯇꯅꯤꯛ ꯏꯄꯣꯝ ꯍꯧꯔꯤ꯫ ꯄꯨꯛꯅꯤꯡꯕꯨ ꯏꯪꯍꯟꯕ ꯉꯝꯅ ꯃꯦꯡꯅ ꯍꯨꯝꯂꯤꯕ ꯃꯥꯂꯪꯗꯨꯅ ꯁꯥꯎꯅ ꯂꯦꯞꯂꯤꯕꯤ ꯅꯨꯄꯤꯗꯨꯒꯤ ꯄꯨꯛꯅꯤꯡꯗꯨꯃꯗꯤ ꯏꯪꯍꯟꯕ ꯉꯝꯗ꯭ꯔꯤ꯫ ꯅꯨꯄꯥꯗꯨꯒꯤ ꯋꯥꯍꯪꯗꯨꯗ ꯑꯍꯣꯏꯅ ꯑꯗꯨꯝ ꯈꯣꯟꯖꯦꯜ ꯀꯜꯂꯞꯅ ꯈꯨꯝꯂꯛꯂꯤ꯫ ꯑꯩꯁꯦ ꯄꯥꯎꯈꯨꯝ ꯀꯌꯥꯔꯛ ꯄꯤꯌꯨ ꯍꯥꯏꯕꯅꯣ? ꯅꯪꯅ ꯋꯥꯍꯪ 100ꯔꯛ ꯍꯪꯂꯁꯨ ꯑꯩꯒꯤ ꯄꯥꯎꯈꯨꯝꯗꯤ ꯑꯃꯈꯛꯇꯅꯤ꯫ ꯑꯩ ꯅꯪꯕꯨ ꯅꯨꯡꯁꯤꯕ ꯁꯨꯛꯉꯝ ꯉꯝꯗꯦ꯫ ꯑꯗꯨꯒ ꯑꯔꯣꯏꯕ ꯑꯣꯏꯅ ꯍꯥꯏꯒꯦ, ꯅꯪꯅ ꯑꯩꯒꯤ ꯏꯇꯨꯡ ꯀꯣꯏꯌꯦꯟ ꯏꯟꯅꯗꯨꯅ ꯃꯤ ꯊꯥꯔꯒ ꯀꯧꯊꯣꯛꯄꯗꯣ ꯃꯇꯨꯡ ꯇꯧꯔꯛꯀꯅꯨ꯫ ꯉꯁꯤꯅ ꯑꯔꯣꯏꯕ ꯑꯣꯏꯌꯨ꯫ ꯍꯌꯦꯡ ꯑꯩꯒꯤ ꯃꯥꯡꯒꯣꯜ ꯀꯥꯔꯛꯂꯅꯤ꯫ ꯃꯃꯧ ꯑꯣꯏꯒꯦ ꯍꯥꯏꯕ ꯂꯥꯛꯂꯅꯤ꯫ ꯅꯪꯒꯤ ꯂꯦꯝꯖꯗꯕ ꯃꯑꯣꯡꯁꯤꯅ ꯑꯩꯕꯨ ꯃꯤꯅ ꯂꯥꯟꯅ ꯈꯟꯈꯤꯅꯤ꯫ ꯃꯆꯥ ꯃꯃꯧ ꯑꯣꯏꯅꯤꯡꯂꯛꯑꯣꯏꯌꯦ꯫ ꯁꯤ ꯍꯥꯏꯒꯦ ꯍꯥꯏꯗꯨꯅ ꯊꯣꯔꯛꯄꯅꯤ꯫ ꯅꯪꯒꯤ ꯄꯥꯝꯖꯕ ꯄꯥꯎꯈꯨꯝ ꯄꯤꯔꯒꯦ ꯈꯟꯗꯨꯅ ꯂꯥꯛꯄ ꯅꯠꯇꯦ꯫ ꯑꯩ ꯆꯠꯂꯦ꯫ ꯑꯁꯤ ꯍꯥꯏꯔꯝꯂꯒ ꯅꯨꯄꯤꯗꯨ ꯈꯣꯡꯊꯥꯡ ꯈꯔ ꯊꯥꯡꯕ ꯍꯧꯔꯤ꯫ ꯈꯪꯍꯧꯗꯅ ꯅꯣꯡ ꯄꯨꯕ ꯅꯨꯡꯁꯤꯠꯅ ꯑꯀꯤꯕ ꯐꯪꯅ ꯃꯥꯏꯀꯩ ꯀꯌꯥꯗꯒꯤ ꯁꯤꯠꯆꯤꯜꯂꯛꯂꯤ꯫ ꯅꯨꯄꯤꯗꯨ ꯅꯨꯡꯁꯤꯠꯀꯤ ꯁꯥꯍꯨꯝꯗꯨꯅ ꯀꯟꯃꯟꯈꯤꯕꯅ ꯉꯥꯏꯍꯥꯛ ꯃꯁꯥ ꯇꯥꯁꯤꯜꯂꯒ ꯂꯦꯞꯇꯨꯅ ꯂꯩꯔꯤ꯫ ꯑꯗꯨꯕꯨ ꯅꯨꯄꯥꯗꯨꯗꯤ ꯅꯨꯡꯁꯤꯠꯀꯤ ꯑꯀꯟꯕ ꯁꯥꯍꯨꯝꯗꯨ ꯃꯁꯥꯗ ꯆꯪꯈꯤꯗ꯭ꯔꯤ꯫ ꯃꯩ ꯏꯁꯤꯡ ꯆꯪꯈꯤꯗ꯭ꯔꯤ꯫ ꯅꯨꯄꯤꯗꯨꯒꯤ ꯃꯅꯥꯛ ꯅꯛꯅ ꯆꯪꯁꯤꯜꯂꯛꯂꯒ, "ꯀꯔꯤ ꯍꯥꯏꯕ? ꯅꯪꯕꯨ ꯃꯃꯧ ꯑꯣꯏꯅꯕ ꯍꯥꯏꯕ ꯂꯥꯛꯅꯅꯤ ꯍꯥꯏꯕ? ꯀꯔꯤꯒꯤ? ꯀꯅꯥꯅ? ꯑꯗꯨ ꯑꯣꯏꯊꯣꯛꯄ ꯌꯥꯔꯣꯏ꯫ ꯑꯩ ꯂꯩꯔꯤꯉꯩꯗ ꯅꯪ ꯀꯅꯥꯒꯤꯁꯨ ꯑꯣꯏꯕ ꯌꯥꯔꯣꯏ꯫ ꯅꯪꯅ ꯃꯤꯒꯤ ꯑꯣꯏꯈꯤꯕꯗꯤ ꯑꯩ ꯌꯦꯡꯕ ꯉꯝꯂꯣꯏ꯫" "ꯉꯝꯗ꯭ꯔꯒꯅ ꯀꯗꯥꯏꯗꯅꯣꯃ ꯆꯠꯈ꯭ꯔꯣ꯫ ꯏꯀꯥꯏꯕ ꯈꯪꯗꯕ ꯇꯧꯔꯅꯨ꯫" "ꯅꯪ ꯑꯗꯨꯃꯥꯏꯅ ꯍꯥꯏꯒꯅꯨ꯫ ꯑꯩ ꯅꯪꯕꯨ ꯌꯥꯝ ꯅꯨꯡꯁꯤꯌꯦ꯫ ꯅꯪꯒꯤ ꯅꯤꯡꯕ ꯂꯣꯏꯅ ꯊꯨꯡꯍꯟꯒꯦ꯫ ꯅꯪ ꯆꯠꯈꯤꯅꯨ꯫ ꯑꯩ ꯌꯥꯝꯅ ꯋꯥꯔꯦ꯫ ꯑꯩꯒꯤ ꯅꯨꯡꯁꯤꯕꯁꯦ ꯑꯝꯇꯗꯤ ꯈꯪꯕꯤꯌꯨꯕ꯫" ꯅꯨꯄꯤꯗꯣ ꯍꯟꯅ ꯌꯦꯡꯂꯝꯗꯅ ꯆꯠꯈꯤꯒꯦ ꯇꯧꯔꯤ꯫ ꯅꯨꯄꯥꯗꯨꯅ ꯈꯪꯍꯧꯗꯅ ꯅꯨꯄꯤꯗꯨꯒꯤ ꯈꯨꯗꯥꯡꯗꯨ ꯇꯥꯞ ꯐꯥꯔꯒ ꯃꯄꯤꯔꯥ ꯆꯦꯜꯂꯗꯨꯅ ꯍꯥꯏꯔꯛꯂꯤ, "ꯑꯩꯕꯨ ꯅꯨꯡꯁꯤꯕꯤꯌꯨ꯫ ꯏꯕꯥꯅꯤ ꯉꯁꯤ ꯑꯩꯈꯣꯏ ꯌꯨꯝꯗ ꯆꯠꯈ꯭ꯔꯁꯤ꯫ ꯅꯪ ꯃꯤꯒꯤ ꯑꯣꯏꯕ ꯌꯥꯔꯣꯏꯌꯦ꯫" ꯅꯨꯄꯤꯗꯨ ꯁꯥꯎꯅ ꯃꯈꯨꯠꯀꯗꯨ ꯀꯟꯊꯣꯛꯂꯒ ꯅꯨꯄꯥꯗꯨꯗ ꯈꯨꯄꯥꯛꯅ ꯊꯥꯔꯤ꯫ "ꯅꯪꯒꯤ ꯑꯗꯨꯒꯨꯝꯕ ꯑꯉꯥꯎ ꯑꯐꯩ ꯃꯥꯟꯕ ꯅꯑꯣꯡꯗꯨꯗꯅꯦ ꯑꯩꯅ ꯍꯩꯅꯗ꯭ꯔꯤꯁꯦ꯫ ꯅꯃꯥꯏꯗꯣ ꯏꯀꯥꯏꯗ꯭ꯔꯣ? ꯃꯤꯅ ꯅꯨꯡꯁꯤꯗꯦ, ꯍꯩꯅꯗꯦ ꯍꯥꯏꯔꯗꯤ ꯀꯣꯛ ꯇꯣꯛꯄ ꯌꯥꯗ꯭ꯔꯣ? ꯅꯪꯅ ꯑꯗꯨꯃꯥꯏꯅ ꯇꯧꯔꯒ ꯑꯩꯅ ꯀꯤꯅꯤꯅ ꯈꯟꯕ꯭ꯔꯣ? ꯈꯣꯡꯐꯝꯁꯦ ꯌꯥꯝ ꯊꯨꯅ ꯍꯟꯗꯣꯛꯆꯧ, ꯅꯠꯇ꯭ꯔꯗꯤ ꯑꯐꯕ ꯑꯣꯏꯔꯣꯏ꯫" "ꯑꯩ ꯁꯣꯏꯈ꯭ꯔꯦ꯫ ꯉꯁꯤꯗꯒꯤ ꯅꯪꯕꯨ ꯀꯥꯎꯔꯒꯦ꯫ ꯅꯪꯕꯨ ꯀꯥꯎꯅꯕ ꯄꯥꯝꯕꯩ ꯑꯃꯈꯛꯇꯪꯗꯤ ꯂꯩ꯫ ꯄꯥꯝꯕꯩꯁꯦ ꯁꯤꯖꯤꯟꯅꯗꯨꯅ ꯅꯐꯝꯗ ꯑꯃꯨꯛ ꯍꯟꯅ ꯌꯦꯠꯇꯅꯕ ꯍꯣꯠꯅꯔꯒꯦ꯫ ꯑꯗꯨꯕꯨ ꯑꯩꯅ ꯅꯪꯕꯨ ꯑꯁꯦꯡꯕ ꯅꯨꯡꯁꯤꯕꯃꯛꯇ ꯑꯣꯏꯔꯕꯗꯤ, ꯑꯩꯅ ꯅꯐꯝꯗ ꯇꯠꯇꯅ ꯍꯥꯏꯕ ꯋꯥꯐꯝꯗꯣ ꯊꯣꯛꯂꯛꯄ ꯑꯣꯏꯁꯅꯨ꯫ ꯅꯐꯝꯗ ꯍꯥꯏꯈꯤꯕꯁꯤꯡꯗꯣ ꯅꯨꯡꯁꯤꯕꯒꯤ ꯁꯥꯝꯅꯤ꯫ ꯆꯠꯂꯣ, ꯌꯥꯔꯦ, ꯅꯐꯝꯗ ꯌꯦꯠꯂꯔꯣꯏ, ꯌꯦꯠꯂꯔꯣꯏ꯫ ꯑꯩ ꯅꯐꯝꯗ ꯌꯦꯠꯂꯔꯣꯏ꯫" ꯃꯪꯂꯝꯕ ꯅꯣꯡꯗꯨꯃꯁꯨ ꯑꯈꯥꯛ ꯑꯔꯥꯎꯒ ꯂꯣꯏꯅꯅ ꯍꯩꯊꯕ ꯍꯧꯔꯛꯂꯤ꯫ ꯅꯨꯄꯤꯗꯣ ꯍꯟꯅ ꯌꯦꯡꯂꯝꯗꯅ ꯈꯣꯡꯂꯩ ꯊꯨꯅ ꯆꯠꯄ ꯍꯧꯔꯛꯂꯤ꯫ ꯅꯣꯡꯂꯩ ꯅꯨꯡꯁꯤꯠ ꯃꯔꯛꯇꯨꯗ ꯈꯪꯍꯧꯗꯅ ꯃꯈꯣꯜ ꯑꯃ ꯇꯥꯈꯤ꯫ ꯇꯨꯡ ꯍꯟꯅ ꯌꯦꯡꯂꯨꯕꯗ ꯄꯠꯄꯥꯟꯗ ꯂꯦꯞꯂꯝꯕ ꯅꯨꯄꯥꯗꯨꯗꯤ ꯂꯩꯔꯝꯗ꯭ꯔꯦ꯫ ꯏꯌꯥꯏꯗꯨꯗꯤ ꯑꯀꯟꯕ ꯏꯄꯣꯝꯒ ꯂꯣꯏꯅꯅ ꯇꯅꯤꯛ ꯇꯅꯤꯛ ꯂꯩꯔꯝꯂꯤ꯫ ꯃꯗꯨ ꯎꯕꯗ ꯅꯨꯄꯤꯗꯨꯅ ꯄꯥꯈꯠꯅ ꯂꯥꯎꯔꯛꯂꯤ, "ꯏꯃꯥ! ꯕꯦꯅꯥꯎ, ꯁꯦ, ꯍꯧꯒꯠꯂꯨ꯫ ꯇꯥꯔꯕꯣ ꯅꯪꯕꯣ? ꯒ꯭ꯌꯥꯟ ꯇꯥꯔꯕꯣ?" ꯏꯅꯤ ꯃꯅꯥꯎꯅꯨꯄꯤ ꯗꯨꯁꯤꯂꯥꯕꯨ ꯃꯁꯥ ꯅꯣꯝꯗꯨꯅ ꯍꯧꯗꯣꯛꯂꯤ꯫ ꯗꯨꯁꯤꯂꯥ ꯃꯃꯥꯏ ꯃꯃꯤꯠꯀꯗꯣ ꯍꯨꯃꯥꯡ ꯀꯥꯗꯨꯅ ꯌꯥꯝ ꯋꯥꯅ ꯍꯧꯒꯠꯂꯛꯂꯤ꯫ ꯒ꯭ꯌꯥꯟ ꯇꯥꯔꯕꯣ? ꯁꯦ, ꯏꯁꯤꯡꯁꯦ ꯊꯛꯆꯜꯂꯨ꯫ ꯅꯨꯡꯊꯤꯜ ꯇꯨꯝꯕꯁꯦ ꯁꯨꯃꯥꯏꯅ ꯍꯦꯛꯇ ꯇꯧꯒꯜꯂꯤ꯫ ꯇꯨꯝꯗꯅꯕ ꯍꯣꯠꯅꯧ ꯍꯥꯏꯔꯁꯨ ꯌꯥꯗꯦꯅꯦ꯫" ꯗꯨꯁꯤꯂꯥ ꯃꯆꯦꯗꯒꯤ ꯏꯁꯤꯡꯗꯨ ꯂꯧꯔꯗꯨꯅ ꯊꯛꯂꯒ, "ꯑꯁ, ꯆꯦ, ꯑꯩꯒꯤ ꯃꯪꯁꯤꯅ ꯑꯩꯕꯨ ꯌꯥꯝꯅ ꯋꯥꯍꯜꯂꯤ꯫ ꯁꯤꯒꯤ ꯃꯪꯁꯦ ꯆꯞ ꯃꯥꯟꯅꯅ ꯍꯦꯛ ꯍꯦꯛ ꯃꯪꯉꯦꯕ꯫ ꯃꯪꯁꯤꯒ ꯑꯩꯒꯤ ꯄꯨꯟꯁꯤꯁꯤꯒ ꯀꯔꯤ ꯃꯔꯤ ꯂꯩꯅꯕꯅꯣ ꯈꯪꯗꯦ, ꯇꯣꯏꯅ ꯁꯨꯝ ꯋꯥꯍꯜꯂꯤꯁꯦ꯫" "ꯃꯪꯒꯤ ꯋꯥꯕꯨ ꯀꯩꯁꯨ ꯈꯜꯂꯨꯅꯨꯁꯦ꯫ ꯍꯣꯔꯔ, ꯊ꯭ꯔꯤꯂꯔ ꯃꯨꯚꯤꯒꯨꯝꯕ ꯇꯣꯏꯅ ꯌꯦꯡꯃꯟꯗꯅ ꯁꯦꯔꯥꯟ ꯇꯨꯔꯥꯟ ꯃꯪꯕ ꯑꯣꯏꯔꯝꯅꯤ꯫ ꯑꯗꯨꯝꯕ ꯌꯦꯡꯒꯅꯣꯁꯨ ꯇꯥꯗꯦꯗꯣ꯫ ꯇ꯭ꯌꯨꯁꯟ ꯆꯠꯇꯣꯏ ꯅꯠꯇ꯭ꯔꯣ? ꯊꯦꯡꯈ꯭ꯔꯅꯤ꯫ ꯅꯁꯥꯗꯣ ꯐ꯭ꯔꯦꯁ ꯑꯣꯏꯊꯣꯛꯎꯔꯣ ꯆꯠꯂꯣ꯫" ꯇꯟꯖꯥꯗꯨꯗ ꯑꯦꯅꯤꯗ ꯃꯄꯥꯒꯤ ꯀꯣꯜ ꯂꯥꯛꯂꯤ꯫ "ꯄꯥꯎ, ꯍꯣꯏ, ꯑꯩ ꯊꯤꯜꯂꯁꯨ ꯊꯤꯜꯂꯒꯦ꯫" ꯐꯣꯟ ꯊꯝꯈꯤꯕꯒ ꯗꯨꯁꯤꯂꯥ ꯑꯦꯅꯤꯗ ꯌꯦꯡꯗꯨꯅ ꯂꯩꯔꯝꯂꯤ꯫ "ꯄꯥꯕꯨꯡꯒꯤꯗꯣ ꯑꯩ ꯊꯤꯟꯕꯤꯔꯣꯏ ꯍꯥꯏꯔꯤ ꯑꯣꯏꯔꯝꯅꯤꯅꯦ꯫" "ꯄꯥꯕꯨꯡꯗꯣ ꯈꯤꯇꯪ ꯊꯦꯡꯂꯛꯂꯅꯤꯌꯦ, ꯊꯤꯟꯕ ꯉꯝꯃꯔꯣꯏꯌꯦ꯫" ꯍꯥꯏꯕ ꯂꯣꯏꯗ꯭ꯔꯤꯉꯩꯗ ꯗꯨꯁꯤꯂꯥꯅ, "ꯌꯥꯔꯦ, ꯈꯪꯉꯦ, ꯁꯨꯃꯥꯏꯅ ꯑꯗꯨꯝ ꯇꯧꯔꯗꯧꯅꯤ꯫ ꯉꯁꯤ ꯑꯍꯥꯟꯕ ꯍꯧꯕ ꯅꯨꯃꯤꯠꯁꯤꯗꯗꯤ ꯊꯤꯟꯕꯤꯌꯣꯅ ꯉꯔꯥꯡꯗꯒꯤ ꯐꯖꯅ ꯍꯥꯏꯔꯤꯅꯤ꯫ ꯉꯁꯥꯏꯁꯨ ꯍꯣꯏ ꯍꯣꯏꯅ ꯍꯥꯏꯔ ꯆꯠꯈ꯭ꯔꯤꯅꯤ꯫" "ꯑꯗꯣ ꯄꯥꯕꯨꯡꯗꯣ ꯄꯣꯠ ꯉꯟꯅ ꯌꯧꯔꯛꯀꯗꯕꯗꯣ ꯍꯧꯖꯤꯛꯐꯥꯎ ꯌꯧꯔꯛꯇ꯭ꯔꯤ꯫ ꯑꯗꯨ ꯌꯧꯔꯛꯇ꯭ꯔꯗꯤ ꯂꯥꯛꯄ ꯌꯥꯔꯣꯏꯗꯣꯏꯅꯤ꯫ ꯑꯩ ꯊꯤꯜꯂꯒꯦ꯫ ꯍꯣꯔꯦꯟ ꯂꯧꯕꯗꯨꯅ ꯄꯥꯕꯨꯡ ꯂꯥꯛꯍꯜꯂꯒꯦ꯫" "ꯊꯤꯟꯕꯤꯔꯅꯨ ꯌꯥꯔꯦ꯫ ꯀꯅꯥꯝꯇ ꯑꯝꯇ ꯊꯤꯟꯕꯤꯔꯅꯨ꯫ ꯏꯊꯟꯗ ꯑꯗꯨꯝ ꯆꯠꯆꯒꯦ꯫ ꯑꯩꯁꯨ ꯂꯣꯏ ꯉꯝꯖꯅꯤꯀꯣ꯫" ꯑꯦꯅꯤꯗꯣ ꯃꯅꯥꯎꯅꯨꯄꯤꯒꯤ ꯋꯥꯗꯨꯗ ꯅꯣꯛꯂꯗꯨꯅ, "ꯍꯩ, ꯑꯁꯦꯡꯕꯩ ꯉꯝꯒꯗ꯭ꯔꯅꯦ ꯍꯩ? ꯊꯪꯅꯕꯩ ꯗꯨꯀꯥꯟꯁꯤꯗꯒꯤ ꯄꯣꯠ ꯂꯩꯕ ꯐꯥꯎꯕ ꯉꯝꯗ꯭ꯔꯤꯗꯣ ꯑꯩꯅ ꯇꯧꯔꯣꯏꯅ ꯇꯧꯗꯕꯅꯤ꯫ ꯀꯩꯗꯧ ꯉꯝꯃꯣꯏꯗꯣꯏꯅꯣ? ꯐꯔꯦꯁꯦ, ꯂꯣꯏꯁꯤꯜꯂꯣ꯫ ꯊꯦꯡꯉꯅꯤꯀꯣ꯫ ꯏꯟꯗꯣꯝꯆꯥꯅ ꯈꯦꯔ ꯍꯧꯕꯅꯤ꯫ ꯑꯗꯨ ꯆꯥꯔꯒ ꯆꯠꯂꯣ꯫ ꯂꯥꯛꯑꯣ, ꯂꯥꯛꯑꯣ꯫" ꯗꯨꯁꯤꯂꯥꯒꯤ ꯐꯣꯟꯗ ꯔꯦꯕꯦꯀꯥꯒꯤ ꯀꯣꯜ ꯂꯥꯛꯂꯤ꯫ ꯗꯨꯁꯤꯂꯥ ꯄꯥꯏꯈꯠꯂꯒ ꯁꯨꯛꯇꯣꯛꯂꯒ, "ꯀꯅꯥꯏ ꯅꯝꯕꯔꯅꯣ? ꯀꯣꯜꯗꯣ ꯄꯥꯏꯔꯣꯗꯅ꯫" ꯗꯨꯁꯤꯂꯥ ꯁꯧꯔꯥꯡꯅꯅ ꯐꯣꯟꯗꯨ ꯀꯤꯠ ꯀꯤꯠ ꯅꯝꯃꯒ ꯄꯥꯏꯈꯠꯂꯒ ꯂꯥꯎꯗ ꯁ꯭ꯄꯤꯀꯔ ꯊꯥꯗꯣꯛꯂꯗꯨꯅ ꯐꯃꯨꯡꯗ ꯑꯗꯨꯝ ꯊꯝꯂꯤ꯫ ꯔꯦꯕꯦꯀꯥꯅ ꯑꯁꯣꯝꯗꯒꯤ, "ꯀꯅꯥꯅ ꯊꯤꯟꯗꯣꯏꯅꯣ?" "ꯊꯤꯟꯕꯤꯅꯕ ꯂꯩꯇꯦ, ꯏꯇꯣꯝ ꯆꯠꯇꯣꯏꯅꯦ꯫" "ꯑꯦ, ꯅꯪꯕꯨ ꯉꯝꯒꯗ꯭ꯔꯅꯦ?" ꯑꯦꯅꯤꯅ ꯑꯣꯏꯅ, "ꯍꯣ, ꯉꯁꯥꯏꯗꯩꯅꯦ ꯏꯁꯧ ꯂꯥꯡꯉꯤꯕꯅꯤ꯫ ꯄꯥꯕꯨꯡꯅ ꯊꯤꯟꯅꯤ ꯍꯥꯏꯔꯝꯂꯒ ꯐꯔꯛ ꯇꯥꯔꯦ ꯍꯥꯏꯔꯛꯄꯗꯩ꯫ ꯅꯪꯗꯤ ꯀꯃꯥꯏꯅ ꯇꯧꯕꯅꯣ, ꯔꯦꯕꯦꯀꯥ?" ꯆꯦ, ꯑꯩ ꯉꯁꯤꯕꯨꯗꯤ ꯒꯥꯔꯤ ꯂꯩꯇꯕꯩ ꯑꯩꯈꯣꯏ ꯇꯥꯃꯣꯅ ꯊꯤꯟꯗꯣꯏꯅꯤ꯫ ꯍꯌꯦꯡꯈꯩꯗꯤ ꯏꯊꯟꯗ ꯑꯗꯨꯝ ꯆꯠꯇꯣꯏꯅꯤ꯫ ꯗꯨꯁꯤ ꯏꯕꯥꯅꯤ ꯑꯗꯨꯝ ꯆꯠꯃꯤꯟꯅꯕ ꯌꯥꯅꯤꯌꯦ꯫ ꯉꯁꯤꯕꯨꯗꯤ ꯑꯩꯅ ꯊꯤꯟꯕꯤꯒꯦꯅ ꯍꯥꯏꯕꯅꯤ꯫" ꯔꯦꯕꯦꯀꯥꯅ, "ꯆꯦ, ꯑꯩꯒ ꯑꯗꯨꯝ ꯆꯠꯃꯤꯟꯅꯔꯁꯨ ꯌꯥꯅꯤꯌꯦ, ꯑꯩ ꯂꯧꯕ ꯂꯥꯛꯑꯒꯦ꯫ ꯗꯨꯁꯤ ꯁꯣꯅꯣꯗꯣ ꯌꯥꯝ ꯄꯛꯇꯦ ꯍꯥꯏꯌꯨ, ꯑꯉꯥꯡ ꯃꯆꯥꯗꯧꯅꯒ ꯅꯤꯡꯉꯥꯏꯒ ꯇꯧꯔꯗꯅ꯫" "ꯅꯊꯧ ꯂꯩꯕ꯭ꯔꯣ? ꯄꯥꯎꯅ ꯄꯣꯔꯒ ꯊꯤꯟꯕꯤꯅꯤ ꯍꯥꯏꯔꯝꯕ꯭ꯔꯣ? ꯍꯥꯏꯔꯝꯃꯒꯅ ꯑꯩ ꯄꯨꯊꯣꯛꯑꯒ ꯂꯣꯏꯔꯦ ꯀꯩꯅꯣ꯫ ꯊꯝꯃꯣ ꯌꯥꯔꯦ ꯅꯪ, ꯌꯥꯝ ꯋꯥꯔꯦ꯫" "ꯐꯥꯒꯤ ꯅꯠꯇꯦꯅꯦ, ꯑꯩ ꯂꯥꯛꯑꯣ ꯍꯥꯏꯔꯣ, ꯆꯦꯆꯦ ꯊꯤꯜꯍꯟꯒꯦ ꯍꯥꯏꯔꯣ ꯍꯥꯏꯔꯣ? ꯊꯦꯡꯉꯕꯅꯤ ꯄꯨꯡꯁꯦ꯫" "ꯅꯪ ꯑꯗꯨꯝ ꯂꯥꯛꯑꯣ꯫ ꯂꯣꯏꯁꯤꯜꯂꯝꯃꯣꯀꯣ, ꯑꯩ ꯄꯥꯏꯔꯛꯑꯗꯧꯅꯤ꯫" ꯔꯦꯕꯦꯀꯥꯅ ꯀꯣꯜꯗꯨ ꯀꯛꯈ꯭ꯔꯕ ꯃꯇꯨꯡ ꯗꯨꯁꯤꯂꯥ ꯇ꯭ꯌꯨꯁꯟ ꯆꯠꯅꯕ ꯂꯣꯏꯁꯤꯟꯗꯨꯅ ꯃꯈꯥꯗ ꯀꯨꯝꯂꯛꯂꯤ꯫ "ꯂꯣꯏꯔꯕꯣ? ꯂꯥꯛꯑꯣ, ꯈꯦꯔꯁꯦ ꯈꯔ ꯆꯥꯁꯤꯜꯂꯨ꯫" ꯗꯨꯁꯤꯂꯥ ꯆꯤꯌꯔꯗꯨꯗ ꯐꯝꯊꯔꯛꯇꯨꯅ ꯃꯦꯝꯊꯣꯏꯗ ꯑꯣꯟꯁꯤꯟꯗꯨꯅ ꯍꯥꯏꯔꯛꯂꯤ, "ꯏꯟꯗꯣꯝꯆꯥ, ꯈꯦꯔꯁꯦ ꯂꯩꯇ꯭ꯔꯕꯣ?" "ꯂꯩꯔꯤꯌꯦ꯫ ꯑꯣꯛꯑꯣꯏ ꯍꯥꯏꯔꯣ? ꯆꯥꯔꯣ, ꯆꯥꯔꯣ, ꯍꯥꯄꯛꯀꯦ꯫" "ꯅꯠꯇꯦ, ꯔꯦꯕꯦꯀꯥꯒꯤ ꯈꯤꯇꯪ ꯈꯥꯛꯄꯤꯁꯦꯟ ꯇꯧꯕꯅꯦ꯫ ꯃꯥ ꯂꯥꯛꯑꯅꯤꯌꯦ꯫" "ꯍꯣꯏ, ꯍꯣꯏ, ꯌꯥꯝ ꯂꯩꯔꯤꯗ꯫" ꯒꯥꯔꯤ ꯃꯈꯣꯜ ꯑꯃ ꯇꯥꯕꯗꯨꯗ ꯑꯦꯅꯤꯅ, "ꯒꯥꯔꯤ ꯑꯃ ꯈꯥꯝꯈ꯭ꯔꯤꯁꯦ, ꯂꯥꯛꯄ ꯃꯥꯜꯂꯤ, ꯂꯣꯏꯁꯤꯜꯂꯣ, ꯂꯣꯏꯁꯤꯜꯂꯣ꯫" ꯍꯥꯏꯅꯔꯤꯉꯩ ꯇꯥꯟꯖꯥꯗꯨꯗ ꯔꯦꯕꯦꯀꯥ ꯗꯨꯁꯤꯂꯥ ꯀꯧꯔ ꯀꯧꯔꯒ ꯆꯪꯂꯛꯂꯤ꯫ "ꯂꯥꯛꯄꯒ ꯎꯔꯥꯎ ꯊꯔꯥꯎꯗ꯭ꯔꯁꯨ ꯀꯣꯛ ꯆꯪꯉꯛꯄ ꯀꯩꯗꯧꯒꯦ?" "ꯑꯩ ꯂꯥꯛꯑꯦ ꯈꯪꯍꯜꯂꯤꯅꯤ ꯀꯩꯅꯣ꯫ ꯌꯥꯝ ꯒ꯭ꯌꯥꯟ ꯇꯥꯅ ꯆꯥꯔꯒ ꯂꯩꯔꯝꯃꯤꯁꯤꯅ ꯀꯩ ꯄꯣꯠꯅꯣ?" "ꯆꯥꯅꯤꯡꯉꯗꯤ ꯀꯣꯛ ꯆꯥꯎ ꯂꯥꯎ ꯅꯪꯁꯨ꯫ ꯑꯗꯨꯋꯥꯏꯗ ꯂꯦꯞꯄꯒ ꯌꯦꯡ ꯂꯩꯇ꯭ꯔꯁꯨ꯫" ꯑꯦꯅꯤꯅ, "ꯔꯦꯕꯦꯀꯥ, ꯂꯥꯎ, ꯏꯟꯗꯣꯝꯆꯥꯅ ꯈꯦꯔ ꯍꯧꯕꯅꯤ, ꯆꯥꯁꯤ ꯂꯥꯎ꯫ ꯅꯪꯒꯤ ꯈꯥꯛꯏꯕꯅꯤ, ꯅꯣꯏ ꯇꯥꯃꯣꯗꯤ?" "ꯑꯩꯈꯣꯏ ꯇꯥꯃꯣꯗꯤ ꯒꯥꯔꯤꯗ ꯂꯩꯍꯧꯋꯤ꯫ ꯂꯩꯖꯔꯁꯅꯨꯗ, ꯑꯩ ꯀꯧꯔꯨꯕꯒ ꯉꯝꯃꯔꯣꯏ꯫" "ꯑꯁ, ꯑꯩ ꯆꯥꯅꯤꯡꯕꯅ ꯌꯥꯗ꯭ꯔꯦ꯫ ꯏꯟꯗꯣꯝꯆꯥꯒꯤ ꯈꯦꯔꯗꯤ ꯌꯥꯝ ꯍꯥꯎꯒꯟꯕꯅꯦ꯫" "ꯆꯥꯔꯣ, ꯆꯥꯔꯣ, ꯌꯥꯝ ꯂꯩꯔꯤ, ꯍꯥꯄꯛꯀꯦ꯫" "ꯇꯧꯔꯤꯁꯤ ꯌꯦꯡꯉꯣ, ꯆꯥꯕꯅꯦꯕꯨ ꯍꯥꯏꯔꯗꯤ ꯍꯧꯖꯤꯛꯇ ꯊꯦꯡꯉꯅꯤ ꯍꯥꯏꯔꯝꯕꯅꯦꯕ꯫" "ꯆꯥꯕꯅ ꯃꯔꯨꯅꯤꯅꯦ, ꯑꯗꯨ ꯈꯪꯖꯤꯜꯂꯨ꯫ ꯈꯪꯗꯕꯩꯅꯦ ꯅꯌꯥꯡ ꯏꯀꯪ ꯀꯪꯉꯤꯗꯣ꯫ ꯊꯕꯛ ꯆꯠꯃꯤꯟꯅꯕꯗ ꯅꯪ ꯁꯦꯟꯅꯕ ꯌꯥꯝ ꯋꯥꯏ, ꯅꯨꯡꯁꯤꯠꯀ ꯁꯤꯠꯂꯗꯤ꯫" "ꯏꯁ, ꯀꯩꯗꯧꯕ?" "ꯍꯣ, ꯅꯁꯥꯗꯨ ꯄꯥꯕꯅꯤꯅꯅꯦ, ꯅꯨꯡꯁꯤꯠꯅ ꯍꯨꯝꯂꯒ ꯄꯥꯏꯈꯤ ꯆꯥꯅꯅꯦ ꯐꯥꯅꯕ ꯍꯣꯠꯅꯕꯗ꯫" ꯔꯦꯕꯦꯀꯥꯒꯤ ꯋꯥꯗꯨꯗ ꯃꯦꯝꯊꯣꯏ ꯅꯣꯛꯐꯦꯠꯀ ꯇꯧꯅ ꯍꯥꯏꯔꯛꯂꯤ, ꯏꯆꯥ ꯔꯦꯕꯦꯀꯥꯅ ꯍꯥꯏꯕ ꯋꯥꯁꯤꯅꯅꯦ ꯇꯥꯕ ꯑꯣꯟꯊꯣꯛꯅ ꯅꯨꯡꯉꯥꯏꯈ꯭ꯔꯕ꯫" ꯃꯌꯥꯝꯅ ꯄꯨꯂꯞꯀ ꯅꯣꯛꯃꯤꯟꯅꯔꯤ꯫ ꯑꯦꯅꯤꯅ, "ꯆꯠꯅꯕ ꯇꯧꯔꯁꯦ, ꯊꯦꯡꯈ꯭ꯔꯅꯤ꯫" "ꯍꯣꯏ ꯆꯦ꯫" ꯗꯨꯁꯤꯂꯥ ꯃꯦꯝꯊꯣꯏꯅ ꯃꯅꯝ ꯅꯝꯕꯤꯔꯗꯨꯅ ꯃꯆꯦꯅ ꯊꯣꯡꯒꯥꯜ ꯐꯥꯎꯕ ꯊꯤꯟꯗꯣꯛꯄꯤꯔꯛꯂꯤ꯫ ꯒꯥꯔꯤ ꯃꯅꯨꯡꯗꯒꯤ ꯃꯆꯦꯗ ꯂꯥꯎꯁꯤꯜꯂꯝꯂꯤ, "ꯆꯦ, ꯍꯣꯔꯦꯟ ꯑꯩꯈꯣꯏ ꯄꯥꯎꯡꯗꯣ ꯂꯧꯕ ꯂꯥꯛꯍꯜꯂꯨꯀꯣ, ꯅꯠꯇ꯭ꯔꯗꯤ ꯑꯩ ꯑꯗꯨꯝ ꯉꯥꯏꯔ ꯂꯩꯗꯣꯏꯅꯦ꯫" ꯑꯦꯅꯤ ꯃꯅꯥꯎꯅꯨꯄꯤꯒꯤ ꯄꯥꯎꯈꯨꯝ ꯄꯤꯗꯅ ꯅꯣꯛꯐꯦꯠ ꯇꯧꯅ ꯌꯦꯡꯍꯧꯔꯤ꯫ ꯗꯨꯁꯤꯂꯥ ꯆꯠꯈ꯭ꯔꯕ ꯃꯇꯨꯡ ꯃꯦꯝꯊꯣꯏꯒꯤ ꯃꯅꯥꯛꯇ ꯆꯪꯂꯛꯂꯗꯨꯅ ꯊꯕꯛ ꯃꯇꯦꯡ ꯄꯥꯡꯁꯤꯜꯂꯤ꯫ "ꯆꯠꯈ꯭ꯔꯕ꯭ꯔꯥ?" "ꯑꯍꯣꯏ ꯏꯟꯗꯣꯝꯆꯥ, ꯍꯣꯔꯦꯟ ꯄꯥꯕꯨꯡꯅ ꯂꯧꯕ ꯂꯥꯛꯍꯟꯗꯕ ꯌꯥꯔꯣꯏꯅ ꯍꯥꯏꯔꯝꯃꯤꯅꯦ꯫ ꯃꯁꯤꯗꯤꯕ, ꯑꯁꯨꯛ ꯌꯥꯝ ꯆꯥꯎꯔꯁꯤ ꯐꯥꯎꯕ ꯑꯩꯈꯣꯏ ꯃꯌꯥꯝꯅ ꯀꯦꯍꯟꯗꯅꯕ꯫" "ꯀꯦꯖꯁꯅꯨꯗ, ꯑꯉꯥꯡ ꯑꯣꯏꯔꯤꯁꯤꯗꯤ꯫ ꯑꯁꯨꯃꯥꯏꯅ ꯁꯨꯝ ꯂꯩꯕꯅ ꯐꯔꯕꯅꯤ꯫ ꯑꯗꯣ ꯏꯟꯗꯣꯝꯆꯥ, ꯑꯩ ꯋꯥ ꯑꯝꯇ ꯍꯥꯏꯒꯦꯅ꯫" "ꯀꯩ ꯋꯥꯅꯣꯅꯦ? ꯍꯦꯛꯇ ꯍꯥꯏꯌꯨ, ꯀꯩꯗꯧꯔꯒꯦ?" "ꯑꯩꯗꯣ ꯍꯟꯗꯛ ꯁꯟꯗꯦꯗꯤ ꯀꯣꯏꯕ ꯆꯠꯂꯨꯒꯦꯅ꯫" "ꯀꯅꯥꯒꯅꯣ?" "ꯏꯃꯥꯟꯅꯕꯒ꯫" ꯃꯦꯝꯊꯣꯏꯗꯨ ꯅꯣꯛꯂꯗꯨꯅ, "ꯅꯪꯒꯤꯁꯦ ꯆꯨꯝꯅꯒꯤ ꯏꯃꯥꯟꯅꯕ ꯃꯥꯟꯗꯦꯗ꯫" "ꯀꯩꯕꯨꯅꯣ ꯍꯥꯏꯁꯦ, ꯏꯟꯗꯣꯝꯆꯥ?" "ꯑꯩꯅ ꯍꯥꯏꯗꯤ, ꯏꯌꯥ ꯅꯨꯄꯥ ꯑꯣꯏꯒꯗꯧꯔꯤꯗꯨꯔꯥꯕ?" ꯑꯦꯅꯤꯗꯨ ꯃꯃꯥꯏꯒ ꯉꯥꯡꯁꯤꯜꯂꯗꯨꯅ, "ꯑꯁ, ꯅꯠꯇꯦꯍꯦ ꯏꯟꯗꯣꯝꯆꯥ, ꯆꯨꯝꯅ ꯁꯨꯝ ꯈꯪꯅꯕꯅꯦ꯫" "ꯀꯥꯏꯗꯒꯤꯅꯣ? ꯀꯃꯥꯏꯅ ꯈꯪꯅꯕꯅꯣ?" "ꯍꯥꯏ ꯁ꯭ꯀꯨꯜ ꯄꯨꯜꯂꯛꯄꯅꯦ꯫ ꯑꯩꯈꯣꯏ ꯁꯦꯅꯤꯌꯔꯅꯤ꯫ ꯃꯥꯅ ꯑꯩꯉꯣꯟꯗꯒꯤ ꯀ꯭ꯂꯥꯁ 1 ꯍꯦꯜꯂꯤ꯫" "ꯌꯥꯝ ꯀꯨꯏꯔꯕꯩ ꯋꯥꯅꯤꯅꯦ ꯑꯗꯨꯗꯤ꯫ ꯑꯗꯨ ꯀꯨꯏꯔꯕꯗꯩ ꯍꯧꯖꯤꯛ ꯐꯥꯎꯕ ꯄꯥꯎ ꯐꯥꯎꯅꯕꯩ ꯃꯔꯝ ꯂꯩꯀꯣ꯫" ꯃꯦꯝꯊꯣꯏꯅ ꯂꯛꯅꯔꯛꯂꯤꯕꯗꯨꯗ ꯑꯦꯅꯤꯗꯨ ꯑꯃꯨꯛꯀꯁꯨ ꯍꯥꯊꯨ ꯍꯥꯊꯨꯅ ꯈꯨꯝꯖꯤꯜꯂꯛꯂꯤ꯫ "ꯅꯠꯇꯦ ꯏꯟꯗꯣꯝꯆꯥ, ꯄꯥꯎꯗꯤ ꯍꯟꯗꯛ ꯈꯛꯇ ꯐꯥꯎꯅꯕꯅꯤ꯫ ꯑꯩꯅ ꯅꯍꯥꯟ ꯁ꯭ꯀꯨꯜꯒꯤ ꯔꯤꯌꯨꯅꯤꯌꯟ ꯆꯠꯂꯨꯕꯗꯣ ꯑꯗꯨꯗ ꯊꯦꯡꯅꯔꯛꯄꯅꯤ꯫ ꯑꯗꯨꯗꯩ ꯑꯗꯨꯝ ꯐꯥꯎꯅꯈ꯭ꯔꯦ꯫ ꯅꯍꯥꯟꯋꯥꯏ ꯃꯔꯛ ꯑꯃ ꯑꯩꯅ ꯒ꯭ꯔꯦꯖꯨꯑꯦꯁꯟ ꯇꯧꯔꯤꯉꯩꯗ ꯃꯔꯛ ꯑꯃꯗꯤ ꯐꯥꯎꯅꯔꯝꯃꯤ꯫ ꯀꯨꯏꯔꯦ ꯑꯃꯨꯛ ꯐꯥꯎꯅꯔꯨꯗꯕ꯫ ꯑꯇꯣꯞꯄ ꯑꯍꯦꯟꯕ ꯋꯥ ꯍꯥꯏꯅꯗꯦꯗ, ꯆꯨꯝꯅ ꯑꯗꯨꯝ ꯐꯥꯎꯅꯕꯅꯤ꯫" "ꯃꯥꯅ ꯍꯧꯖꯤꯛ ꯀꯩꯗꯧꯔꯤꯕ?" "ꯃꯦꯗꯤꯀꯦꯜ ꯇꯝꯃꯤ, RWIMSꯇ ꯏꯟꯇꯔꯟ ꯄꯨꯕ ꯍꯧꯔꯕꯅꯤ꯫" "ꯏꯔꯥꯕꯣꯠꯇꯔꯣꯅꯦ? ꯑꯗꯨꯗꯤ ꯌꯥꯝ ꯅꯛꯅ ꯂꯩꯔꯦꯅ꯫" "ꯎꯝ꯫" "ꯀꯩ ꯂꯝꯗꯒꯤꯅꯣ?" "ꯃꯣꯏꯔꯥꯡ ꯑꯁꯣꯝꯗꯩ ꯑꯣꯏꯒꯨꯝ ꯇꯧꯈꯤꯕꯅꯤ꯫ ꯑꯩꯁꯨ ꯐꯖꯅ ꯈꯪꯗ꯭ꯔꯤ꯫" ꯉꯍꯥꯟꯈꯩ ꯋꯥꯔꯤ ꯁꯥꯔꯒ ꯂꯝ ꯐꯥꯎꯕ ꯈꯪꯅꯗꯕ꯫ ꯋꯥꯔꯤ ꯄꯥꯛꯅ ꯁꯥꯟꯅꯗꯦ, ꯊꯕꯛ ꯀꯩꯀꯩꯒꯤ ꯈꯔ ꯁꯨꯝ꯫ ꯁꯟꯗꯦꯗ ꯋꯥꯔꯤ ꯐꯖꯅ ꯁꯥꯟꯅꯁꯦꯅ ꯍꯥꯏ꯫ ꯀꯩ ꯋꯥꯔꯤꯅꯣꯗꯤ ꯈꯪꯗꯦ꯫" ꯉꯥꯟꯊꯣꯏꯅ ꯅꯣꯛꯐꯦꯠꯀ ꯇꯧꯔꯛꯂꯗꯨꯅ, "ꯍꯣ ꯍꯣ, ꯆꯠꯂꯨꯔꯣ, ꯆꯠꯂꯨꯔꯣ꯫ ꯒ꯭ꯌꯥꯟ ꯇꯥꯅ ꯋꯥꯔꯤ ꯁꯥꯟꯅꯔꯣ꯫ ꯃꯤ ꯐꯔꯗꯤ ꯏꯌꯥ ꯑꯗꯨꯝ ꯑꯣꯏꯊꯣꯛꯁꯤ꯫" "ꯑꯁ, ꯇꯜꯂꯤꯌꯦ ꯏꯟꯗꯣꯝꯆꯥꯁꯤꯗꯤ꯫" ꯂꯨꯁꯤꯂꯥꯒ ꯔꯦꯕꯦꯀꯥꯒ ꯇ꯭ꯌꯨꯁꯟ ꯃꯐꯝ ꯌꯧꯕꯒ ꯁ꯭ꯇꯤꯐꯦꯟꯒ ꯑꯣꯁꯀꯥꯔꯒ ꯍꯥꯟꯅ ꯐꯝꯗꯨꯅ ꯂꯩꯔꯝꯂꯦ꯫ ꯁ꯭ꯇꯤꯐꯦꯟꯅ, "ꯀꯩꯒꯤꯅꯣ? ꯈꯔ ꯉꯟꯅ ꯂꯥꯛꯑꯣ ꯍꯥꯏꯔꯒ ꯊꯦꯡꯉꯤꯗꯦ?" "ꯃꯇꯝ ꯆꯥꯅꯅꯤꯀꯣ ꯂꯥꯛꯏꯁꯦ?" ꯂꯨꯁꯤꯂꯥꯅ ꯔꯦꯕꯦꯀꯥꯗ ꯇꯞꯅ ꯍꯪꯂꯤ꯫ "ꯑꯁꯤꯔꯣ ꯅꯣꯏ ꯁꯥꯏꯁꯦ?" "ꯃꯥꯔꯣ ꯂꯨꯁꯤꯂꯥ ꯍꯥꯏꯕꯗꯣ?" "ꯍꯣꯏ, ꯃꯥꯅꯤ꯫" ꯇꯟꯖꯥꯗꯨꯗ ꯑꯣꯖꯥ ꯑꯃꯨꯛ ꯆꯪꯂꯛꯂꯤ꯫ "ꯅꯣꯏ ꯂꯥꯛꯑꯦꯗꯅ?" ꯑꯣꯁꯀꯥꯔꯅ, "ꯁꯥꯔ, ꯑꯩꯈꯣꯏꯁꯦ ꯁꯤ ꯈꯛꯇꯔꯣ?" "ꯃꯤ ꯑꯃ ꯋꯥꯠꯂꯤ, ꯅꯣꯏ ꯃꯉꯥ ꯑꯣꯏꯒꯗꯧꯕꯅꯤ꯫ ꯃꯥꯗꯤ ꯉꯁꯤꯗꯤ ꯂꯥꯛꯑꯔꯣꯏ꯫ ꯅꯣꯏ ꯄꯦꯔꯦꯟꯠꯁꯤꯡꯅ ꯅꯣꯏꯁꯦ ꯃꯤ ꯌꯥꯝꯗꯅ ꯑꯦꯁꯄꯤꯁꯦꯜ ꯑꯣꯏꯅ ꯇꯧꯕꯤꯌꯨ ꯍꯥꯏꯕꯅꯤ꯫ ꯑꯗꯨꯅ ꯅꯣꯏ ꯃꯉꯥꯁꯦ ꯄꯨꯟꯁꯤꯜꯂꯕꯅꯦ ꯑꯩꯅ꯫" "ꯍꯣꯏ ꯁꯥꯔ꯫" "ꯑꯣꯁꯀꯥꯔꯒ ꯁ꯭ꯇꯦꯐꯦꯟꯒꯗꯤ ꯍꯥꯟꯅ ꯈꯪꯉꯝꯃꯅꯤ꯫ ꯃꯕꯥꯅꯤꯗꯤ ꯀ꯭ꯂꯥꯁ 11ꯗꯩ ꯇꯝꯃꯕꯅꯤꯅ꯫ ꯏꯕꯦꯝꯃ ꯅꯕꯥꯅꯤꯗꯤ ꯈꯪꯉꯝꯈꯤꯔꯣꯏ꯫ ꯑꯩꯅ ꯇꯥꯛꯇꯣꯏ ꯁꯕꯖꯦꯛꯁꯤꯅ ꯀꯦꯃꯤꯁꯇ꯭ꯔꯤꯅꯤ꯫ ꯑꯗꯨꯒ ꯅꯣꯏ ꯃꯦꯝꯅ ꯐꯤꯖꯤꯛꯁ ꯇꯥꯛꯀꯗꯧꯕꯅꯤ꯫" ꯃꯨꯟꯅ ꯇꯥꯔꯤ ꯑꯣꯖꯥꯗꯨꯒꯤ ꯋꯥꯔꯤꯗꯨ ꯔꯦꯕꯦꯀꯥꯒ ꯂꯨꯁꯤꯂꯥꯒꯅ, "ꯍꯣꯏ ꯁꯥꯔ꯫" "ꯅꯕꯥꯅꯤꯒꯤ ꯃꯤꯡꯗꯤ ꯀꯩ ꯀꯩ ꯀꯧꯕ? ꯍꯥꯏꯔꯣ, ꯍꯥꯏꯔꯣ꯫" ꯔꯦꯕꯦꯀꯥꯒ ꯂꯨꯁꯤꯂꯥꯒꯗꯨ ꯍꯧꯒꯠꯂꯗꯨꯅ ꯑꯣꯖꯥꯗ ꯃꯃꯤꯡ ꯍꯥꯏꯔꯤ꯫ "ꯑꯣ, ꯐꯝꯃꯣ, ꯐꯝꯃꯣ ꯅꯕꯥꯅꯤ꯫ ꯑꯇꯩ ꯁꯕꯖꯦꯛꯇꯤ ꯀꯩ ꯀꯩ ꯇꯧꯔꯦ?" "ꯑꯌꯨꯛꯇ ꯃꯦꯊꯁꯀ ꯕꯥꯏꯑꯣꯒ ꯇꯧꯏ ꯁꯥꯔ꯫" "ꯑꯩꯗꯤ ꯕꯥꯏꯑꯣꯒꯤ ꯇꯧꯏ ꯁꯥꯔ, ꯌꯨꯝꯗ ꯑꯣꯏꯅ꯫" "ꯔꯦꯕꯦꯀꯥ, ꯅꯪꯁꯨ ꯌꯨꯝꯗ ꯇꯧꯕ꯭ꯔꯣ?" "ꯅꯠꯇꯦ ꯁꯥꯔ, ꯑꯩꯗꯤ PPO coaching ꯁꯦꯟꯇꯔꯗ꯫" "ꯑꯣꯁꯀꯥꯔꯒ ꯁ꯭ꯇꯦꯐꯦꯟꯒ ꯅꯕꯥꯅꯤꯁꯨ ꯑꯗꯨꯗ ꯇꯝꯗꯥꯏꯅꯦ?" "ꯍꯣꯏ ꯁꯥꯔ, ꯇꯝꯃꯤ꯫" "ꯐꯔꯦ ꯐꯔꯦ, ꯀꯟꯅ ꯍꯣꯠꯅꯒꯗꯧꯕꯅꯤ꯫ ꯇ꯭ꯌꯨꯁꯟ ꯃꯌꯥꯝ ꯑꯃ ꯄꯪꯆꯠ ꯆꯠꯇꯅ ꯑꯣꯏꯕꯗꯤ ꯌꯥꯔꯣꯏ꯫ ꯅꯈꯣꯏꯅꯁꯨ ꯌꯥꯝ ꯀꯟꯅ ꯍꯣꯠꯅꯕ ꯆꯪꯏ꯫ ꯈꯪꯗꯕ ꯂꯩꯕꯗ ꯆꯤꯡꯅꯗꯅ ꯑꯣꯖꯥꯗ ꯍꯪꯒꯗꯧꯅꯤꯀꯣ꯫ ꯑꯗꯨꯗꯤ ꯍꯧꯔꯁꯤ꯫ ꯑꯍꯧꯕꯁꯤꯗꯤ ꯁꯣꯂꯨꯁꯟ ꯍꯥꯏꯕ ꯆꯦꯞꯇꯔꯁꯦ, ꯁꯤꯗꯩ ꯑꯗꯨꯝ ꯍꯧꯔꯁꯤ꯫ ꯑꯁꯤ ꯍꯥꯏꯗꯨꯅ ꯑꯣꯖꯥꯗꯨꯅ ꯕꯣꯔꯗꯇ ꯁꯣꯂꯨꯁꯟ ꯍꯥꯏꯅ ꯃꯌꯦꯛ ꯆꯥꯎꯅ ꯏꯔꯤ꯫ ꯑꯣꯖꯥꯗꯨꯅ ꯃꯈꯥ ꯇꯥꯔꯛꯂꯤ꯫ ꯁꯣꯂꯨꯁꯟ ꯑꯁꯤꯒꯤ ꯃꯔꯨꯑꯣꯏꯕ ꯇꯣꯄꯤꯛ ꯈꯔ ꯍꯥꯏꯔꯒꯅ ꯍꯦꯅꯔꯤꯁ ꯂꯣ, ꯔꯣꯜꯁ ꯂꯣ ꯈꯔ ꯂꯩꯒꯅꯤꯀꯣ꯫ ꯍꯦꯅꯔꯤꯁ ꯂꯣꯅ ꯍꯥꯏꯔꯤꯕꯁꯦ, ꯁꯣꯂꯨꯁꯟ ꯑꯃꯗ ꯌꯥꯎꯕ ꯒ꯭ꯌꯥꯁꯀꯤ ꯄꯥꯔꯁꯤꯌꯦꯜ ꯄ꯭ꯔꯦꯁꯔꯁꯦ ꯄ꯭ꯔꯣꯄꯣꯔꯁꯅꯦꯜ ꯑꯣꯏꯒꯅꯤ꯫ ꯀꯅꯥꯒ? ꯒ꯭ꯌꯥꯁꯇꯨꯒꯤ ꯃꯣꯜ ꯐ꯭ꯔꯦꯛꯁꯟꯗꯨꯒ꯫ ꯃꯦꯊꯃꯦꯇꯤꯀꯦꯜꯂꯤ ꯑꯁꯨꯝꯅ ꯄꯤꯕ ꯌꯥꯏ꯫ ꯑꯁꯤ ꯍꯥꯏꯔꯗꯨꯅ ꯕꯣꯔꯗꯇ ꯑꯃꯨꯛ ꯏꯔꯒ ꯇꯥꯛꯂꯤ꯫ ꯁ꯭ꯇꯨꯗꯦꯟꯠꯁꯤꯡꯗꯨꯁꯨ ꯋꯥꯈꯜ ꯆꯣꯏꯊꯣꯛꯇꯅ ꯄꯨꯛꯅꯤꯡ ꯆꯪꯅ ꯇꯥꯔꯤ꯫ ꯑꯁꯨꯝꯅ ꯉꯥꯏꯍꯥꯛꯀꯤ ꯃꯇꯨꯡ ꯀꯦꯃꯦꯁꯇ꯭ꯔꯤꯒꯤ ꯀ꯭ꯂꯥꯁꯇꯨ ꯂꯣꯏꯔꯦ꯫ ꯑꯩꯒꯤꯗꯤ ꯉꯁꯤꯁꯤꯗ ꯂꯣꯏꯁꯤꯜꯂꯁꯤ꯫ ꯀꯔꯤ ꯒ꯭ꯌꯥꯟ ꯇꯥꯗꯕ ꯂꯩꯒꯦꯗꯣ ꯌꯦꯡꯉꯨ, ꯑꯗꯨꯒ ꯍꯌꯦꯡ ꯑꯃꯨꯛ ꯅꯩꯅꯁꯤ꯫ ꯅꯣꯏ ꯃꯤꯅꯤꯠ 5ꯃꯨꯛ ꯄꯣꯊꯥꯔꯣꯀꯣ, ꯅꯣꯏ ꯃꯦꯝ ꯂꯥꯛꯂꯅꯤ꯫ ꯑꯁꯤ ꯍꯥꯏꯔꯝꯂꯗꯨꯅ ꯊꯣꯛꯈ꯭ꯔꯦ ꯑꯣꯖꯥꯗꯨ꯫ ꯔꯦꯕꯤꯀꯥꯅ, "ꯁꯥꯔꯒꯤ ꯇꯤꯆꯤꯡ ꯁ꯭ꯇꯥꯏꯜꯁꯦ ꯌꯥꯝ ꯅꯨꯡꯉꯥꯏꯇ꯭ꯔꯣ?" "ꯌꯥꯝ ꯅꯨꯡꯉꯥꯏ꯫ ꯌꯥꯝꯁꯨ ꯆꯝꯗ꯭ꯔꯣ?" ꯁ꯭ꯇꯤꯐꯦꯟꯅ, "ꯑꯩꯅ ꯅꯨꯡꯉꯥꯏꯕꯅꯦ ꯍꯥꯏꯗ꯭ꯔꯣ?" "ꯑꯍꯣꯏ, ꯍꯥꯏꯌꯦ꯫ ꯑꯗꯣ ꯅꯪꯅ ꯍꯥꯏꯕ ꯊꯥꯖꯔꯨꯗ꯭ꯔꯕꯗꯣ ꯑꯩꯗꯤ꯫" "ꯊꯥꯖꯔꯣꯏꯌꯦ ꯅꯪꯗꯤ, ꯑꯩꯅꯕꯨ ꯍꯥꯏꯔꯗꯤ꯫" ꯑꯣꯁꯀꯥꯔꯅ, "ꯊꯥꯖꯕ ꯌꯥꯕ ꯇꯧꯗꯕ, ꯀꯥꯔꯟꯗ ꯇꯧ ꯂꯩꯕꯗꯣ ꯑꯗꯨꯏꯅꯤ꯫" "ꯏꯁ, ꯑꯩ ꯑꯇꯣꯞꯄꯗ ꯀꯥꯔꯟ ꯇꯧꯔꯁꯨ ꯅꯨꯡꯁꯤꯕꯩ ꯃꯇꯥꯡꯗꯗꯤ ꯊꯃꯣꯏ ꯁꯦꯡꯕꯅꯤ ꯍꯥꯏ꯫ ꯅꯨꯡꯁꯤꯕꯩ ꯃꯇꯥꯡꯗ ꯑꯣꯏꯗꯕ ꯉꯥꯡꯗ꯭ꯔꯤꯀꯣ ꯉꯁꯤ ꯐꯥꯎꯕ?" "ꯌꯥꯝ ꯃꯥꯜꯂꯦ꯫ ꯚꯥꯏ, ꯏ ꯀꯥꯔꯛꯑꯅꯤꯀꯣ ꯑꯗꯩꯗꯤ꯫ ꯅꯨꯄꯤ ꯃꯃꯥꯡꯁꯤꯗ ꯑꯩꯕꯨ ꯌꯥꯝꯅ ꯆꯤꯠ ꯇꯧꯕ ꯑꯣꯏꯅ ꯈꯟꯈꯤꯅꯕ꯫" ꯑꯣꯁꯀꯥꯔꯗꯨ ꯅꯣꯛꯂꯒ ꯀꯔꯦꯝꯅꯔꯗꯨꯅ, "ꯇꯧꯗꯕꯒꯁꯨ ꯁꯥꯏꯔꯕ, ꯍꯥ?" ꯁ꯭ꯇꯤꯐꯦꯟ ꯔꯦꯕꯦꯀꯥꯗ ꯑꯣꯟꯁꯤꯜꯂꯗꯨꯅ, "ꯑꯣꯏ, ꯑꯗꯨꯃꯥꯏꯅ ꯃꯤꯒꯤ ꯃꯃꯥꯡꯗ ꯊꯥꯖꯩ ꯊꯥꯖꯗꯦꯒ ꯇꯧꯔꯛꯀꯅꯨ꯫ ꯑꯩꯅ ꯀꯔꯤ ꯑꯣꯏꯗꯕ ꯇꯧꯈ꯭ꯔꯒꯦ? ꯏ ꯀꯥꯔꯛꯀꯅꯤꯀꯣ꯫ ꯅꯨꯡꯁꯤꯕꯩ ꯃꯇꯥꯡꯗ ꯈꯣꯡꯊꯥꯡ ꯂꯥꯟꯅ ꯊꯥꯡꯗ꯭ꯔꯤ, ꯊꯥꯡꯁꯨ ꯊꯥꯡꯂꯣꯏ꯫" "ꯏꯃꯥꯏ, ꯅꯨꯡꯁꯤ ꯋꯥꯁꯛ ꯀꯥꯏꯗꯨꯔꯣ? ꯅꯨꯄꯥꯁꯦ ꯅꯨꯡꯁꯤ ꯋꯥꯁꯛꯀ ꯁꯛꯈ꯭ꯔꯦ ꯍꯥꯏ꯫ ꯔꯦꯕꯦꯀꯥ, ꯌꯥꯗ꯭ꯔꯦ꯫ ꯅꯣꯏ ꯍꯦꯔꯣꯁꯦ ꯃꯩ ꯍꯧꯔꯦ꯫ ꯏꯁꯤꯡꯂ ꯀꯩꯅꯣ ꯑꯝꯇ ꯍꯩꯖꯤꯜꯂꯨ ꯊꯨꯅ꯫" ꯔꯦꯕꯦꯀꯥꯗꯨ ꯅꯣꯛꯂꯗꯨꯅ, "ꯌꯥꯝ ꯅꯣꯛꯅꯤꯡꯉꯦ ꯇꯧꯔꯤꯁꯦ꯫ ꯌꯦꯡꯉꯨꯅꯦ, ꯄꯛꯇꯦꯀꯣ ꯌꯥꯝꯅ꯫ ꯁꯥꯎꯔꯤꯅꯤ ꯀꯥꯏꯅ ꯇꯧꯔꯤꯗꯣ ꯂꯤꯂꯥꯒꯤ ꯑꯦꯛꯇꯤꯡ ꯌꯥꯝ ꯃꯥꯜꯂꯦ꯫" ꯉꯥꯡꯅꯔꯤꯕꯁꯤꯡꯗꯨ ꯗꯨꯁꯤꯂꯥꯗꯤ ꯅꯣꯛꯅꯤꯡꯕꯅ ꯂꯣꯏꯔꯦ꯫ ꯀꯟꯅꯗꯤ ꯅꯣꯛꯇꯅ ꯅꯣꯛꯐꯦꯠꯇꯃꯛ ꯇꯧꯔꯤ꯫ ꯑꯣꯁꯀꯥꯔꯅ, ꯔꯦꯕꯦꯀꯥ, ꯋꯥꯁꯦ ꯑꯩꯈꯣꯏ ꯁꯨꯝ ꯉꯥꯡꯗꯅ ꯂꯩꯔꯦ꯫ ꯅꯣꯏ ꯅꯃꯥꯟꯅꯕꯤꯁꯤꯁꯨ ꯑꯝꯇ ꯌꯥꯎꯍꯜꯂꯣ꯫ ꯑꯩꯈꯣꯏꯗꯤ ꯚꯥꯕꯣꯛ ꯑꯣꯏꯖꯔꯤꯌꯦ꯫ ꯀꯔꯤ ꯌꯦꯡꯉꯤꯕ? Life romance. ꯀꯔꯤ? ꯔꯣꯃꯥꯟꯁ ꯀꯥꯏꯗꯣ ꯐꯤꯜꯝꯗ, ꯗ꯭ꯔꯃꯥꯗ ꯎꯔꯁꯨ ꯔꯤꯌꯦꯜꯗꯗꯤ ꯑꯝꯇ ꯎꯗ꯭ꯔꯤ꯫ ꯉꯁꯤꯗꯤ ꯎꯔꯦ꯫ ꯁꯤꯗꯩ ꯍꯦꯟꯅ ꯎꯔꯛꯈꯤꯅꯤꯗ꯫ ꯑꯩꯈꯣꯏ ꯎꯖꯅꯤꯡꯗ꯭ꯔꯦ, ꯃꯤꯠ ꯅꯥꯔꯦ꯫ ꯁꯤꯗꯩ ꯍꯦꯟꯕꯤꯔꯅꯨ ꯄ꯭ꯂꯤꯖ꯫ ꯁꯤꯡꯒꯜ ꯑꯩꯒꯤꯁꯨ ꯈꯔ ꯈꯟꯕꯤꯌꯨ꯫ ꯃꯈꯣꯏ ꯄꯨꯂꯞꯇꯨ ꯅꯣꯛꯃꯤꯟꯅꯔꯤ꯫ ꯇꯟꯖꯥꯗꯨꯗ ꯃꯦꯝꯗꯨꯁꯨ ꯆꯪꯂꯛꯂꯗꯨꯅ ꯀ꯭ꯂꯥꯁꯇꯨ ꯍꯧꯔꯤ꯫ ꯑꯁꯨꯝꯅ ꯐꯤꯖꯤꯛꯁꯀꯤ ꯀ꯭ꯂꯥꯁꯁꯨ ꯂꯣꯏꯈ꯭ꯔꯦ꯫ ꯃꯈꯣꯏ ꯄꯨꯂꯞ ꯀ꯭ꯂꯥꯁ ꯂꯣꯏꯔꯗꯨꯅ ꯃꯈꯥꯗ ꯀꯨꯝꯊꯔꯛꯂꯤ꯫ ꯁ꯭ꯇꯦꯐꯦꯅ, "ꯂꯧꯕ ꯂꯥꯛꯀꯗ꯭ꯔꯣ ꯅꯣꯏꯅꯤꯗꯤ?" "ꯂꯥꯛꯇ꯭ꯔꯗꯤ?" "ꯄꯥꯎꯈꯨꯝꯁꯦ ꯌꯦꯡꯉꯨꯅꯦ꯫" "ꯐꯥꯒꯤ ꯇꯧꯕꯅꯦ, ꯁꯨꯃꯥꯏꯅ ꯈꯨꯝꯕꯁꯨ ꯅꯨꯡꯉꯥꯏꯕꯗꯣ꯫" "ꯐꯣꯟ ꯇꯧꯔꯒ ꯍꯪꯉꯣ ꯂꯥꯛꯑꯕꯅ꯫ ꯅꯣꯏ ꯂꯧꯕ ꯂꯥꯛꯇ꯭ꯔꯤ ꯐꯥꯎꯗꯤ ꯉꯥꯏꯕꯤꯔꯒꯦ꯫" ꯗꯨꯁꯤꯂꯥ ꯐꯣꯟꯗꯨ ꯂꯧꯊꯣꯛꯇꯨꯅ ꯃꯄꯥꯗ ꯀꯣꯜ ꯇꯧꯔꯤ꯫ ꯄꯥꯏꯔꯛꯇꯕꯗꯨꯗ ꯃꯆꯦꯗ ꯑꯃꯨꯛ ꯇꯧꯔꯤ꯫ "ꯕꯦꯅꯥꯎ, ꯂꯣꯏꯔꯕ?" "ꯍꯣꯏ, ꯄꯥꯎꯡ ꯆꯠꯈ꯭ꯔꯕ?" "ꯄꯥꯎꯡꯗꯣ ꯌꯨꯝ ꯌꯧꯔꯛꯄꯗ ꯉꯥꯏꯔꯤ꯫ ꯔꯦꯕꯦꯀꯥꯗꯤ ꯂꯧꯕ ꯂꯥꯛꯑꯕꯣ?" "ꯂꯥꯛꯇ꯭ꯔꯤ꯫ ꯄꯥꯎꯡꯗꯣ ꯂꯥꯛꯑꯔꯣꯏ ꯍꯥꯏꯔꯣ?" "ꯍꯥꯏꯗꯦ꯫ ꯔꯦꯕꯦꯀꯥꯗꯣ ꯂꯧꯕ ꯂꯥꯛꯑꯗꯤ ꯑꯗꯨꯝ ꯂꯥꯛꯃꯤꯟꯅꯔꯣꯅ ꯍꯥꯏꯒꯦ ꯇꯧꯅꯤ꯫ ꯄꯥꯎꯡꯁꯨ ꯍꯜꯂꯛꯄꯗ ꯉꯥꯏꯔꯤꯌꯦ꯫" "ꯂꯥꯛꯇꯕ ꯌꯥꯔꯣꯏ ꯍꯥꯏꯔꯤꯁꯤꯅꯤꯀꯣ ꯑꯩꯗꯤ꯫ ꯊꯦꯡꯉꯁꯨ ꯉꯜꯂꯁꯨ ꯂꯥꯛꯇꯕ ꯌꯥꯔꯣꯏ꯫ ꯄꯥꯎꯡ ꯂꯥꯛꯇ꯭ꯔꯤꯐꯥꯎ ꯍꯜꯂꯣꯏ꯫ ꯀꯅꯥꯝꯇꯒ ꯂꯥꯛꯃꯤꯟꯅꯔꯣꯏ꯫ ꯄꯥꯎꯡ ꯊꯥꯔꯛꯑꯣ ꯍꯥꯏꯁꯤꯅꯤ꯫" ꯑꯁꯤ ꯍꯥꯏꯔꯗꯨꯅ ꯀꯣꯜꯗꯨ ꯁꯥꯎꯅ ꯀꯛꯈꯤ꯫ "ꯑꯥꯏ, ꯀꯩ ꯏꯁꯧꯅꯣ ꯍꯧꯖꯤꯛꯀꯤꯗꯨꯗꯤ? ꯄꯤꯛꯏꯗꯨꯒ ꯂꯥꯡꯉꯤꯕ ꯏꯁꯧꯗꯨꯒ ꯆꯥꯟꯅꯗꯦꯍꯦ꯫" ꯑꯣꯁꯀꯥꯔꯒꯤ ꯋꯥꯗꯨꯗ ꯗꯨꯁꯤꯂꯥꯅ, "ꯅꯊꯧ ꯂꯩꯇꯦ꯫ ꯑꯩ ꯀꯥꯏꯗ ꯄꯤꯛꯑꯦ?" ꯑꯣꯁꯀꯥꯔ ꯗꯨꯁꯤꯂꯥ ꯃꯅꯥꯛꯇ ꯆꯪꯁꯤꯟꯗꯨꯅ ꯃꯈꯨꯠꯇꯨꯅ ꯍꯥꯏꯠꯀꯗꯨ ꯍꯥꯏꯐꯦꯠ ꯇꯝꯂꯒ, "ꯁꯤ ꯄꯤꯛꯇꯦ ꯍꯥꯏꯒꯦꯔꯣ ꯑꯩꯒꯤ ꯁꯤꯗ ꯂꯩꯔꯤꯁꯦ? ꯃꯤ ꯃꯆꯥꯁꯤꯗꯤ꯫ ꯅꯪ ꯈꯨꯋꯥꯡꯗꯣ ꯐꯖꯔꯦ ꯀꯥꯏ ꯈꯜꯂꯤꯔꯣ? ꯇꯥꯋꯔꯔ ꯃꯤꯔ ꯈꯪꯗꯈꯩ ꯌꯥꯝ ꯐꯖꯔꯦ꯫" ꯁ꯭ꯇꯤꯐꯦꯟ ꯇꯤꯡꯈꯠꯇꯅ ꯅꯣꯛꯂꯗꯨꯅ, "ꯀꯩꯕ? ꯇꯥꯋꯔ ꯍꯥꯏꯕ ꯍꯧꯖꯤꯛꯀꯤꯗꯣ? ꯑꯗꯨꯅ ꯍꯦꯛ ꯃꯇꯤꯛ ꯆꯥꯏ ꯏꯕꯦꯝꯃ꯫ ꯌꯥꯝ ꯁꯣ ꯇꯧꯖꯅꯤꯡꯕꯅꯤ, ꯋꯥꯡꯉꯤ ꯀꯥꯏꯅ꯫" ꯇꯟꯖꯥꯗꯨꯗ ꯔꯦꯕꯦꯀꯥꯒꯤ ꯃꯕꯨꯡꯗꯣ ꯂꯧꯕ ꯂꯥꯛꯂꯤ꯫ "ꯚꯥꯏ, ꯄꯥꯎꯡ ꯂꯥꯛꯑꯅꯤ ꯍꯥꯏꯕ꯭ꯔꯣ? ꯑꯩꯒ ꯑꯗꯨꯝ ꯆꯠꯈ꯭ꯔꯁꯤꯗꯅ꯫" "ꯆꯠꯂꯣꯏ, ꯃꯥꯏ ꯂꯥꯛꯆꯁꯅꯤ꯫ ꯂꯥꯛꯇ꯭ꯔꯒꯅ ꯑꯗꯨꯝ ꯂꯩꯗꯣꯏꯅꯤ꯫ ꯍꯧꯔꯛꯑꯦꯗꯣ ꯃꯥꯏ ꯍꯧꯅꯕꯤꯁꯦ꯫ ꯐꯔꯦ ꯐꯔꯦ, ꯉꯥꯏꯍꯥꯛ ꯉꯥꯏꯃꯤꯟꯅꯔꯁꯤ꯫" ꯉꯥꯏꯍꯥꯛ ꯂꯩꯔꯒ ꯗꯨꯁꯤꯂꯥꯒꯤ ꯄꯥꯎꯁꯨ ꯌꯧꯔꯛꯂꯦ꯫ ꯃꯄꯥ ꯎꯕꯗ ꯗꯨꯁꯤꯂꯥꯗꯨ ꯃꯛꯂꯝꯕ ꯃꯥꯏꯊꯣꯡꯗꯨ ꯃꯀꯥ ꯂꯥꯝꯅ ꯑꯉꯥꯡ ꯃꯆꯥꯒꯨꯝ ꯈꯪꯍꯥꯏ ꯍꯥꯏꯔꯛꯂꯤ꯫ "ꯑꯩꯈꯣꯏ ꯄꯥꯎ ꯂꯥꯛꯑꯦ꯫ ꯆꯠꯂꯁꯦ ꯑꯗꯨꯗꯤ, ꯅꯕꯥꯅꯤꯁꯨ ꯆꯠꯂꯣꯀꯣ꯫" ꯁ꯭ꯇꯤꯐꯦꯟꯅ ꯇꯞꯂꯞꯅ, "ꯍꯣꯔꯦꯟ ꯌꯧꯔꯒ ꯇꯦꯛꯁ ꯇꯧꯔꯣ꯫" ꯑꯣꯁꯀꯥꯔ ꯗꯨꯁꯤꯂꯥꯗ ꯂꯛꯅꯗꯨꯅ, "ꯆꯠꯂꯣꯅꯦꯍꯦ, ꯗꯦꯗꯤꯁ ꯄ꯭ꯔꯤꯟꯁꯦꯁ꯫" ꯗꯨꯁꯤꯂꯥ ꯑꯣꯁꯀꯥꯔꯗ ꯃꯃꯤꯠ ꯐꯩꯅ ꯌꯦꯡꯂꯝꯂꯒ ꯒꯥꯔꯤꯗ ꯄ꯭ꯔꯞ ꯄ꯭ꯔꯞ ꯀꯥꯈꯠꯈ꯭ꯔꯦ꯫